ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯤꯌꯥꯝꯒꯤ ꯃꯐꯝꯗ ꯃꯇꯧ ꯀꯔꯝꯅ ꯑꯗꯣꯝ ꯑꯗꯣꯝꯒꯤ ꯄꯥꯟ ꯀꯥꯔꯗ ꯑꯃꯗꯤ ꯑꯥꯙꯥꯔ ꯀꯥꯔꯗ ꯑꯗꯨ ꯂꯤꯡ ꯇꯧꯒꯅꯤ ꯍꯥꯏꯕꯒꯤ ꯃꯇꯥꯡꯗ ꯚꯤꯗꯤꯑꯣ ꯑꯃ ꯄꯨꯗꯨꯅ ꯂꯥꯛꯆꯔꯤ꯫ ꯉꯁꯤ ꯄꯨꯗꯨꯅ ꯂꯥꯛꯏꯕ ꯚꯤꯗꯤꯑꯣ ꯑꯁꯤ ꯚꯥꯔꯠ ꯁꯔꯀꯥꯔꯅ ꯑꯗꯣꯝ ꯑꯗꯣꯝꯒꯤ ꯄꯥꯟ ꯀꯥꯔꯗ ꯑꯃꯗꯤ ꯑꯥꯙꯥꯔ ꯀꯥꯔꯗ ꯑꯗꯨ ꯂꯤꯡ ꯇꯧꯒꯗꯕꯅꯤ꯫ ꯀꯔꯤꯒꯨꯝꯕ ꯂꯤꯡ ꯇꯧꯗ꯭ꯔꯒꯗꯤ ꯕꯦꯡꯛꯒ ꯃꯔꯤ ꯂꯩꯅꯕ, ꯏꯟꯀꯝ ꯇꯦꯛꯁꯀ ꯃꯔꯤ ꯂꯩꯅꯕ ꯍꯤꯔꯝ ꯀꯌꯥꯗ, ꯄꯥꯟ ꯀꯥꯔꯗ ꯆꯪꯕ ꯍꯤꯔꯝ ꯀꯌꯥꯗ ꯑꯗꯣꯝꯒꯤ ꯄꯥꯟ ꯀꯥꯔꯗ ꯑꯗꯨ ꯑꯦꯛꯇꯤꯚ ꯑꯣꯏꯅ ꯊꯝꯅꯕꯒꯤꯗꯃꯛꯇ ꯑꯩꯈꯣꯏ ꯂꯤꯡ ꯇꯧꯒꯗꯕꯅꯤ ꯍꯥꯏꯅ ꯈꯪꯍꯟꯕ ꯂꯩꯈ꯭ꯔꯕ ꯑꯗꯨꯒꯤ ꯃꯇꯥꯡꯗ ꯁꯦꯝꯖꯕ ꯚꯤꯗꯤꯑꯣꯅꯤ꯫ ꯑꯩꯈꯣꯏꯅ ꯈꯪꯉꯦ, ꯃꯥꯔꯆꯀꯤ ꯇꯥꯡ 31, ꯍꯥꯏꯕꯗꯤ 31st March, ꯉꯁꯤꯅ ꯑꯔꯣꯏꯕ ꯇꯁꯦꯡꯕꯗꯤ ꯑꯣꯏꯈ꯭ꯔꯕꯅꯤ꯫ ꯑꯗꯨꯕꯨ ꯚꯥꯔꯠ ꯁꯔꯀꯥꯔꯅ ꯄꯥꯟ ꯀꯥꯔꯗ ꯑꯃꯗꯤ ꯑꯥꯙꯥꯔ ꯀꯥꯔꯗ ꯂꯤꯡ ꯇꯧꯕꯒꯤ ꯃꯇꯝ ꯑꯁꯤ ꯖꯨꯟꯒꯤ ꯇꯥꯡ 30 ꯐꯥꯎꯕ ꯑꯦꯛꯁꯇꯦꯟ ꯇꯧꯈ꯭ꯔꯦ꯫ ꯍꯥꯏꯔꯤꯕ ꯃꯇꯝꯁꯤꯒꯤ ꯃꯅꯨꯡꯗ ꯑꯗꯣꯝ ꯑꯗꯣꯝꯒꯤ ꯄꯥꯟ ꯀꯥꯔꯗ ꯑꯗꯨ ꯂꯤꯡ ꯇꯧꯒꯗꯕꯅꯤ꯫ ꯀꯅꯥꯒꯨꯝꯕꯅ ꯂꯤꯡ ꯇꯧꯍꯧꯗ꯭ꯔꯒꯗꯤ ꯑꯗꯣꯝ ꯑꯗꯣꯝꯒꯤ ꯄꯥꯟ ꯀꯥꯔꯗ ꯑꯗꯨ ꯏꯟꯑꯣꯄꯔꯦꯕꯜ ꯑꯣꯏꯔꯅꯤ, ꯁꯤꯖꯤꯟꯅꯕ ꯌꯥꯔꯣꯏ꯫ ꯑꯗꯨꯅ ꯍꯥꯏꯔꯤꯕ ꯈꯨꯗꯣꯡꯆꯥꯗꯕ ꯑꯁꯤ ꯃꯥꯌꯣꯛꯅꯗꯅꯕ ꯍꯥꯏꯔꯤꯕ ꯃꯇꯝ ꯂꯩꯔꯤꯉꯩꯁꯤꯗ ꯑꯗꯣꯝ ꯑꯗꯣꯝꯒꯤ ꯄꯥꯟ ꯀꯥꯔꯗ ꯑꯃꯗꯤ ꯑꯥꯙꯥꯔ ꯀꯥꯔꯗ ꯑꯗꯨ ꯚꯤꯗꯤꯑꯣ ꯑꯁꯤ ꯌꯦꯡꯂꯒ ꯂꯤꯡ ꯇꯧꯕꯤꯍꯧꯔꯣ꯫ ꯃꯇꯝꯁꯤ ꯂꯩꯔꯤꯉꯩꯗ꯫ ꯍꯧꯖꯤꯛ ꯚꯤꯗꯤꯑꯣ ꯑꯁꯤ ꯎꯠꯆꯔꯛꯇ꯭ꯔꯤꯉꯩ ꯃꯃꯥꯡꯗ ꯃꯤꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯑꯗꯨꯅ ꯁꯕꯁꯀ꯭ꯔꯥꯏꯕꯔ ꯌꯥꯝꯍꯟꯕꯗ ꯑꯗꯣꯝꯅ ꯁꯕꯁꯀ꯭ꯔꯥꯏꯕꯔ ꯑꯣꯏꯕꯤꯗꯨꯅ, ꯁꯕꯁꯀ꯭ꯔꯥꯏꯕ ꯇꯧꯕꯤꯗꯨꯅ ꯆꯦꯅꯦꯜ ꯑꯁꯤꯕꯨ ꯄꯨꯛꯅꯤꯡ ꯊꯧꯒꯠꯄꯤꯌꯨ꯫ ꯃꯇꯨꯡ ꯇꯥꯔꯛꯄꯗ ꯑꯁꯤꯒꯨꯝꯕ ꯀꯥꯟꯅꯕ ꯀꯌꯥ, ꯚꯤꯗꯤꯑꯣ ꯀꯌꯥ ꯁꯦꯝꯕ ꯉꯝꯕ ꯑꯣꯏꯖꯒꯦ꯫ ꯑꯗꯣꯝꯒꯤ ꯃꯐꯝꯗ ꯀꯥꯟꯅꯕ ꯚꯤꯗꯤꯑꯣ ꯀꯌꯥ ꯄꯨꯔꯛꯄꯗ ꯁꯨꯡꯁꯣꯏ ꯁꯣꯏꯗꯅ ꯌꯧꯅꯕꯒꯤꯗꯃꯛꯇ ꯁꯕꯁꯀ꯭ꯔꯥꯏꯕ ꯇꯧꯕꯤꯔꯝꯃꯨ ꯍꯥꯏꯅ ꯑꯃꯨꯛꯀꯁꯨ ꯍꯟꯅ ꯍꯥꯏꯖꯔꯤ꯫ ꯍꯧꯖꯤꯛ ꯚꯤꯗꯤꯑꯣ ꯑꯗꯨ ꯃꯌꯥꯝꯗ ꯎꯠꯆꯔꯒꯦ꯫ ꯑꯍꯥꯟꯕꯗ ꯒꯨꯒꯜ ꯀ꯭ꯔꯣꯝ ꯍꯥꯡꯗꯣꯛꯄꯤꯗꯨꯅ ꯑꯗꯣꯝ ꯑꯗꯣꯝꯒꯤ ꯒꯨꯒꯜ ꯀ꯭ꯔꯣꯝꯗ www.incometax.government, gov.in ꯍꯥꯏꯕꯁꯤ ꯅꯝꯕꯤꯔꯒ ꯆꯪꯕ ꯃꯇꯝꯗ ꯑꯁꯤꯒꯨꯝꯕ ꯄꯦꯖ ꯑꯁꯤ ꯊꯣꯛꯂꯛꯀꯅꯤ꯫ ꯍꯥꯏꯔꯤꯕ ꯄꯦꯖ ꯑꯁꯤꯗ ꯑꯩꯈꯣꯏꯅ ꯎꯕ ꯐꯪꯉꯦ, ꯀ꯭ꯋꯤꯛ ꯂꯤꯡꯛꯁ ꯍꯥꯏꯔꯤꯕꯁꯤꯒꯤ ꯃꯈꯥꯗ E-Verify Return, Link Aadhaar Status, Link Aadhaar, ꯁꯨꯃꯥꯏꯅ ꯑꯣꯞꯁꯟ ꯈꯔ ꯌꯥꯎꯔꯤ꯫ ꯁꯤꯒꯤ ꯑꯣꯞꯁꯟꯁꯤꯡꯒꯤ ꯃꯅꯨꯡꯗ ꯑꯩꯈꯣꯏꯅ ꯍꯧꯖꯤꯛ ꯆꯪꯗꯣꯏꯁꯤ ꯂꯤꯡ ꯑꯥꯙꯥꯔ ꯍꯥꯏꯕꯁꯤꯗ ꯆꯪꯉꯒ ꯑꯩꯈꯣꯏꯒꯤ ꯄꯥꯟ ꯑꯃꯁꯨꯡ ꯑꯥꯙꯥꯔ ꯑꯅꯤꯁꯤ ꯂꯤꯡ ꯇꯧꯒꯗꯧꯔꯤꯕꯅꯤ꯫ ꯑꯗꯨꯒ ꯂꯤꯡ ꯑꯥꯙꯥꯔ ꯁ꯭ꯇꯦꯇꯁ ꯑꯁꯤꯗ ꯆꯪꯂꯒ ꯑꯩꯈꯣꯏꯅ ꯏꯁꯥ ꯏꯁꯥꯒꯤ ꯄꯥꯟ ꯀꯥꯔꯗ ꯑꯁꯤ ꯑꯥꯙꯥꯔꯒ ꯂꯤꯡ ꯑꯣꯏꯔꯕ꯭ꯔꯥ ꯑꯣꯏꯗꯕ꯭ꯔꯥ ꯍꯥꯏꯕꯗꯨꯁꯨ ꯈꯪꯗꯣꯛꯆꯕ ꯌꯥꯏ꯫ ꯑꯗꯨꯕꯨ ꯑꯩꯈꯣꯏꯅ ꯃꯁꯤꯁꯨ ꯍꯣꯔꯦꯟ ꯑꯩꯅ ꯂꯣꯏꯔꯛꯄꯗ ꯑꯩ ꯎꯠꯆꯔꯛꯀꯦ ꯀꯃꯥꯏꯅ ꯑꯩꯈꯣꯏꯒꯤ ꯂꯤꯡ ꯑꯥꯙꯥꯔ ꯁ꯭ꯇꯦꯇꯁꯁꯦ ꯆꯦꯛ ꯇꯧꯒꯅꯤ ꯍꯥꯏꯕꯗꯣ꯫ ꯑꯩꯈꯣꯏ ꯍꯧꯖꯤꯛ ꯂꯤꯡ ꯑꯥꯙꯥꯔ ꯍꯥꯏꯕꯗꯨꯗ ꯆꯪꯉꯒ ꯁꯤꯒꯤ ꯄꯦꯖꯁꯤ ꯑꯃꯨꯛ ꯁꯨꯃꯥꯏꯅ ꯊꯣꯛꯂꯛꯑꯦ꯫ ꯁꯤꯒꯤ ꯄꯦꯖꯁꯤ ꯑꯩꯈꯣꯏ ꯁ꯭ꯇꯦꯞ ꯑꯍꯨꯝ ꯂꯩ꯫ ꯑꯍꯥꯟꯕꯗ ꯑꯦꯟꯇꯔ ꯗꯤꯇꯦꯜꯁ, ꯑꯗꯨ ꯚꯦꯔꯤꯐꯤꯀꯦꯁꯟ ꯀꯩꯀꯥ ꯈꯔ ꯇꯧꯔꯅꯤ꯫ ꯑꯗꯣ ꯁꯤꯗꯩꯗ ꯏꯟꯐꯣꯔꯃꯦꯁꯟ ꯑꯃ ꯄꯤ, ꯃꯗꯨꯗꯤ ꯀꯩꯅꯣ ꯍꯥꯏꯀꯥꯟꯗ ꯑꯩꯈꯣꯏ 1 ꯖꯨꯂꯥꯏ 2017ꯗꯒꯤ ꯍꯧꯔꯒ 31 ꯃꯥꯔꯆ 2022 ꯁꯤ ꯐꯥꯎꯕꯒꯤ ꯃꯅꯨꯡꯗ ꯂꯩꯕ ꯀꯥꯡꯕꯨꯗꯤ ꯑꯩꯈꯣꯏꯒꯤ ꯄꯩꯁꯥ ꯇꯤꯡꯉꯣꯏ ꯍꯥꯏꯕꯅꯦ, ꯍꯥꯏꯗꯤ ꯄꯦꯅꯥꯜꯇꯤꯗꯣ ꯊꯤꯔꯣꯏ ꯍꯥꯏꯕꯅꯦ꯫ ꯑꯗꯨꯒ 31 ꯃꯥꯔꯆ 2022ꯗꯒꯤꯅ 30 ꯖꯨꯟ 2022 ꯁꯤ ꯐꯥꯎꯕꯗ ꯑꯩꯈꯣꯏꯒꯤ ꯊꯤꯕ ꯀꯥꯡꯕꯨ ꯑꯣꯏꯇꯥꯔꯗꯤ, ꯁꯤꯐꯥꯎꯒꯤ ꯃꯅꯨꯡꯗ ꯂꯩꯕ ꯃꯤ ꯑꯣꯏꯇꯥꯔꯗꯤ ꯑꯩꯈꯣꯏꯒꯤ ꯂꯨꯄꯥ 500 ꯁꯨꯡꯁꯣꯏ ꯁꯣꯏꯗꯅ ꯊꯤꯒꯗꯕꯅꯤ ꯍꯥꯏꯕꯅꯤ꯫ ꯑꯗꯨꯒ ꯍꯧꯖꯤꯛ ꯐꯥꯎꯕꯗ ꯑꯩꯈꯣꯏꯒꯤ ꯄꯥꯟ ꯑꯃꯁꯨꯡ ꯑꯥꯙꯥꯔ ꯑꯅꯤꯁꯤ ꯂꯤꯡ ꯇꯧꯗ꯭ꯔꯤꯕ ꯃꯤꯑꯣꯏꯁꯤꯡꯗꯤ ꯂꯨꯄꯥ 1000 ꯁꯨꯡꯁꯣꯏ ꯁꯣꯏꯗꯅ ꯄꯦꯅꯥꯜꯇꯤ ꯑꯁꯤ ꯄꯤꯒꯗꯕꯅꯤ ꯍꯥꯏꯕꯅꯤ꯫ ꯑꯗꯨꯒ ꯍꯧꯖꯤꯛ ꯑꯃꯨꯛ ꯌꯦꯡꯉꯁꯦ, ꯍꯧꯖꯤꯛ ꯀꯅꯥ ꯀꯅꯥ ꯍꯥꯏꯔꯤꯕ ꯄꯥꯟ ꯑꯥꯙꯥꯔ ꯑꯅꯤꯁꯤ ꯑꯩꯈꯣꯏ ꯂꯤꯡ ꯇꯧꯕꯁꯤ ꯑꯦꯛꯖꯦꯝ ꯇꯧꯏ ꯇꯧꯗꯦ ꯍꯥꯏꯕꯗꯣ꯫ ꯑꯍꯥꯟꯕꯗ ꯂꯩꯖꯩ NRIs ꯀꯥꯡꯕꯨꯗꯤ ꯑꯩꯈꯣꯏ ꯄꯥꯟ ꯑꯥꯙꯥꯔ ꯀꯥꯔꯗꯁꯤ ꯂꯤꯡ ꯇꯧꯗ꯭ꯔꯁꯨ ꯌꯥꯏ꯫ ꯑꯗꯨꯒ ꯑꯅꯤꯁꯨꯕꯗ ꯑꯩꯈꯣꯏꯒꯤ ꯏꯟꯗꯤꯌꯥꯒꯤ ꯁꯤꯇꯤꯖꯦꯟ ꯅꯠꯇꯕ ꯃꯤꯁꯤꯡꯗꯤ ꯄꯥꯟ ꯑꯃꯁꯨꯡ ꯑꯥꯙꯥꯔ ꯀꯥꯔꯗ ꯂꯤꯡ ꯇꯧꯗ꯭ꯔꯁꯨ ꯌꯥꯏ ꯍꯥꯏꯕꯅꯤ꯫ ꯑꯍꯨꯝꯁꯨꯕꯗ ꯆꯍꯤ 80ꯒꯤ ꯃꯊꯛꯇ ꯂꯩꯕ ꯃꯤꯁꯤꯡꯗꯤ ꯂꯤꯡ ꯇꯧꯗ꯭ꯔꯁꯨ ꯌꯥꯔꯦ꯫ ꯑꯗꯨꯒ ꯃꯔꯤꯁꯨꯕꯗ ꯑꯁꯥꯝ, ꯃꯦꯘꯥꯂꯌꯥ, ꯖꯝꯃꯨ ꯑꯦꯟ ꯀꯥꯁꯃꯤꯔꯒꯤꯗ ꯂꯩꯕ ꯃꯤꯑꯣꯏꯁꯤꯡꯁꯨ ꯍꯥꯏꯔꯤꯕ ꯄꯥꯟ ꯑꯃꯁꯨꯡ ꯑꯥꯙꯥꯔ ꯀꯥꯔꯗ ꯑꯅꯤꯁꯤ ꯂꯤꯡ ꯇꯧꯗ꯭ꯔꯁꯨ ꯌꯥꯏ ꯍꯥꯏꯕꯅꯤ꯫ ꯍꯧꯖꯤꯛ ꯑꯩꯈꯣꯏ ꯌꯦꯡꯉꯁꯦ꯫ ꯁꯤꯗ ꯅꯪꯒꯤ ꯄꯥꯟ ꯅꯝꯕꯔ ꯑꯗꯨ ꯅꯝꯕꯤꯔꯣ, ꯑꯗꯨꯒ ꯑꯗꯣꯝꯒꯤ ꯑꯥꯙꯥꯔ ꯅꯝꯕꯔꯗꯨꯅ ꯁꯤꯗ ꯑꯃꯨꯛ ꯅꯝꯕꯤꯔꯣ꯫ ꯁꯤꯗ ꯍꯦꯛ ꯅꯝꯕ ꯂꯣꯏꯔꯕ ꯃꯇꯨꯡꯗ ꯑꯩꯈꯣꯏ ꯁꯤꯒꯤ ꯃꯈꯥꯗ ꯌꯥꯎꯔꯤꯕ ꯚꯦꯂꯤꯗꯦꯠ ꯍꯥꯏꯕꯁꯤꯗ ꯑꯃꯨꯛ ꯀ꯭ꯂꯤꯛ ꯇꯧꯕꯤꯔꯣ꯫ ꯁꯤ ꯅꯝꯃꯀꯥꯟꯗ ꯁꯤꯒꯤ ꯃꯈꯥꯒꯤ ꯑꯣꯞꯁꯟꯁꯤꯗ ꯀꯟꯇꯤꯅ꯭ꯌꯨ ꯊꯥꯕꯁꯤꯗ ꯅꯝꯕꯤꯔꯣ꯫ ꯁꯤꯗ ꯍꯦꯛ ꯅꯝꯕꯒ ꯑꯩꯈꯣꯏꯅ ꯍꯧꯖꯤꯛ ꯊꯣꯛꯂꯛꯇꯣꯏꯁꯦ ꯁꯤ ꯑꯃꯨꯛ ꯊꯣꯛꯂꯛꯀꯅꯤ꯫ ꯁꯤꯗ ꯅꯪꯒꯤ ꯄꯥꯟ ꯅꯝꯕꯔ ꯑꯗꯨꯒ ꯃꯣꯕꯥꯏꯜ ꯅꯝꯕꯔ ꯅꯝꯕꯤꯔꯣ꯫ ꯍꯥꯏꯔꯤꯕ ꯄꯥꯟ ꯅꯝꯕꯔ, ꯃꯣꯕꯥꯏꯜ ꯅꯝꯕꯔ ꯅꯝꯕ ꯀꯥꯟꯗ ꯅꯪꯒꯤ ꯃꯣꯕꯥꯏꯜ ꯅꯝꯕꯔꯗ OTP ꯑꯃ ꯂꯥꯛꯀꯅꯤ꯫ OTPꯗꯨ ꯅꯝꯃ ꯀꯥꯟꯗ ꯀꯟꯇꯤꯅ꯭ꯌꯨ ꯑꯃꯨꯛ ꯇꯧꯕꯤꯔꯣ꯫ ꯑꯗꯨꯒ ꯁꯤ ꯑꯃꯨꯛ ꯊꯣꯛꯂꯛꯑꯅꯤ꯫ ꯁꯤ ꯊꯣꯛꯂꯛꯄꯁꯤꯗ ꯀꯟꯇꯤꯅ꯭ꯌꯨ ꯑꯃꯨꯛ ꯇꯧꯔꯅꯤ꯫ ꯁꯤꯗ ꯃꯣꯏꯅ ꯍꯥꯏꯕ ꯁ꯭ꯇꯦꯞꯁꯤꯡꯗ ꯐꯣꯂꯣ ꯑꯗꯨꯝ ꯇꯧꯕꯤꯔꯒ ꯂꯣꯏꯔꯦ꯫ ꯁꯤꯗ ꯅꯝꯕ ꯀꯥꯟꯗ ꯑꯩꯈꯣꯏ ꯑꯍꯥꯟꯕ ꯏ-ꯄꯦ ꯇꯦꯛꯁ ꯍꯥꯏꯕꯁꯤꯗ, ꯑꯍꯥꯟꯕ ꯏꯟꯀꯝ ꯇꯦꯛꯁ ꯊꯥꯕꯁꯤꯗ ꯑꯩꯈꯣꯏ ꯄ꯭ꯔꯣꯁꯤꯠ ꯊꯥꯕꯁꯤꯗ ꯅꯝꯕꯤꯔꯣ꯫ ꯁꯤꯗ ꯅꯝꯃꯀꯥꯟꯗ ꯅꯪ ꯄꯦꯃꯦꯟ ꯑꯣꯞꯁꯟ ꯊꯣꯛꯂꯛꯑꯅꯤ꯫ ꯄꯦꯃꯦꯟ ꯑꯣꯞꯁꯟꯁꯦ ꯁꯤꯗ ꯊꯣꯛꯂꯛꯄ ꯃꯇꯝꯗ ꯅꯪꯒꯤ ꯆꯍꯤꯁꯤ 2023 ꯇꯨ 24ꯁꯤ ꯅꯝꯒꯗꯕꯅꯤ꯫ ꯑꯗꯨꯒ ꯁꯤꯗꯩꯗ ꯅꯪꯒꯤ ꯑꯣꯞꯁꯟ ꯈꯟꯗꯣꯏꯁꯦ ꯑꯗꯔ ꯔꯤꯁꯤꯞ 500, ꯁꯤꯒꯤ ꯑꯣꯞꯁꯟꯁꯦ ꯁꯤ ꯈꯜꯂꯅꯤ꯫ ꯑꯗꯨꯒ ꯀꯟꯇꯤꯅ꯭ꯌꯨꯗ ꯅꯝꯕꯤꯔꯅꯤ꯫ ꯍꯦꯛ ꯅꯝꯕ ꯃꯇꯝꯗ ꯅꯪ ꯁꯨꯃꯥꯏꯅ ꯂꯨꯄꯥ 1000 ꯄꯦꯅꯥꯜꯇꯤ ꯊꯤꯕꯒꯤꯗꯣ ꯊꯣꯛꯂꯛꯑꯅꯤ꯫ ꯁꯤ ꯊꯤꯕꯒꯤꯁꯦ ꯅꯪ ꯊꯤꯕꯤꯔꯅꯤ, ꯅꯪ ꯀꯟꯇꯤꯅ꯭ꯌꯨ ꯇꯧꯔꯒ꯫ ꯑꯗꯨꯒ ꯅꯪꯅ ꯊꯤꯕꯒꯤ ꯃꯑꯣꯡꯗꯤ ꯅꯪꯅ ꯑꯦꯅꯤ ꯃꯦꯊꯠ ꯁꯤꯖꯤꯟꯅꯕ ꯌꯥꯏ, ꯅꯦꯠ ꯕꯦꯡꯀꯤꯡ, ꯗꯦꯕꯤꯠ ꯀꯥꯔꯗ, ꯑꯗꯒꯤ ꯑꯩꯈꯣꯏ UPI ꯍꯥꯏꯗꯤ ꯒꯨꯒꯜ ꯄꯦ, ꯐꯣꯟ ꯄꯦ ꯇꯧꯔ ꯁꯤꯖꯤꯟꯅꯕ ꯌꯥꯏ꯫ ꯑꯗꯣ ꯏꯁꯥ ꯏꯁꯥꯒꯤ ꯅꯨꯡꯉꯥꯏꯒꯗꯕ, ꯈꯨꯗꯣꯡ ꯆꯥꯒꯗꯕ ꯃꯑꯣꯡꯗ ꯌꯦꯡꯉꯒ ꯑꯄꯥꯝꯕ ꯃꯑꯣꯡꯗ ꯑꯩꯈꯣꯏ ꯑꯗꯣ ꯄꯦꯗꯣ ꯇꯧꯕꯤꯔꯣ꯫ ꯑꯗꯨꯅ ꯁꯤꯅꯤ, ꯑꯄꯥꯝꯕ ꯃꯑꯣꯡꯗ ꯑꯗꯨꯝ ꯆꯪꯉꯒ ꯏꯁꯥ ꯏꯁꯥꯅ ꯑꯗꯨꯝ ꯄꯦ ꯇꯧꯕꯤꯔꯣ꯫ ꯑꯗꯣ ꯄꯦ ꯇꯧꯕ ꯂꯣꯏꯔꯕ, ꯍꯦꯛ ꯂꯣꯏꯕꯒ ꯑꯗꯣꯝꯒꯤ ꯑꯙꯥꯔ ꯀꯥꯔꯗ ꯑꯃꯗꯣ ꯄꯥꯟ ꯀꯥꯔꯗ ꯂꯤꯡ ꯇꯧꯕꯒꯤ ꯑꯩꯈꯣꯏ ꯄ꯭ꯔꯣꯁꯦꯁ ꯑꯗꯨ ꯑꯞꯗꯦꯠ ꯇꯧꯕ ꯂꯣꯏꯔꯕꯅꯦ꯫ ꯍꯦꯛ ꯂꯣꯏꯈꯤꯕꯒ ꯑꯩꯈꯣꯏꯅ ꯑꯙꯥꯔ ꯄꯥꯟ ꯀꯥꯔꯗ ꯂꯤꯡ ꯇꯧꯕꯁꯦ ꯑꯩꯈꯣꯏ ꯌꯥꯝꯗ꯭ꯔꯕꯗ ꯅꯨꯃꯤꯠ 4ꯅꯤꯗꯒꯤꯅ 5ꯅꯤ ꯐꯥꯎꯕ ꯆꯪꯉꯦ꯫ ꯑꯗꯣ ꯍꯧꯖꯤꯛ ꯑꯗꯣꯝꯒꯤ ꯄꯥꯟ ꯀꯥꯔꯗꯗꯣ ꯑꯩꯈꯣꯏꯒꯤ ꯂꯤꯡ ꯇꯧꯏ ꯇꯧꯗꯦ ꯍꯥꯏꯕꯁꯦ ꯑꯩꯈꯣꯏ ꯉꯁꯥꯏ ꯀꯩꯅꯣ ꯇꯧꯕꯗꯣ ꯍꯧꯖꯤꯛ ꯆꯪꯉꯒ ꯌꯦꯡꯕꯗꯤ ꯌꯥꯏ꯫ ꯑꯗꯣ ꯀꯔꯤꯒꯨꯝꯕ ꯂꯤꯡ ꯇꯧꯔꯝꯗ꯭ꯔꯒꯗꯤ ꯑꯩꯈꯣꯏ ꯅꯨꯃꯤꯠ 4ꯅꯤ 5ꯅꯤꯗꯤ ꯑꯩꯈꯣꯏ ꯉꯥꯏꯔꯕ ꯃꯇꯨꯡꯗ ꯉꯁꯥꯏꯒꯤ ꯑꯩꯈꯣꯏꯒꯤ ꯂꯤꯡ ꯑꯙꯥꯔ ꯁ꯭ꯇꯦꯇꯁ ꯑꯅ ꯁꯤ ꯑꯅꯤꯁꯨꯕ ꯑꯣꯞꯁꯟꯁꯤꯗ ꯆꯪꯉꯒ ꯑꯗꯣꯝꯒꯤ ꯄꯥꯟ ꯀꯥꯔꯗ ꯑꯃꯁꯨꯡ ꯑꯙꯥꯔ ꯀꯥꯔꯗ ꯑꯗꯨ ꯂꯤꯡ ꯇꯧꯔꯕ꯭ꯔꯥ ꯇꯧꯗꯕ꯭ꯔꯥ ꯍꯥꯏꯕꯁꯦ ꯑꯩꯈꯣꯏ ꯍꯧꯖꯤꯛ ꯆꯦꯛ ꯇꯧꯕ ꯌꯥꯏ꯫ ꯁꯨꯃꯥꯏꯅ ꯁꯤꯗ ꯆꯪꯉꯕ ꯃꯇꯨꯡꯗ ꯑꯗꯨ ꯁꯤꯗꯩꯗ ꯑꯗꯣꯝꯒꯤ ꯄꯥꯟ ꯀꯥꯔꯗ ꯅꯝꯕꯤꯔꯣ ꯅꯝꯕꯔꯗꯣ, ꯑꯗꯨꯒ ꯑꯙꯥꯔ ꯀꯥꯔꯗ ꯅꯝꯕꯔꯗꯨꯒ ꯅꯝꯕꯤꯔꯣ, ꯑꯗꯨꯒ ꯚ꯭ꯌꯨ ꯂꯤꯡ ꯑꯙꯥꯔ ꯁ꯭ꯇꯦꯇꯁ ꯍꯥꯏꯕꯁꯤꯗ ꯀ꯭ꯂꯤꯛ ꯇꯧꯕꯤꯔꯣ꯫ ꯑꯗꯨ ꯀ꯭ꯂꯤꯛ ꯇꯧꯔꯒ ꯀꯩꯒꯨꯝꯕ ꯑꯗꯣꯝꯒꯤ ꯑꯙꯥꯔ ꯀꯥꯔꯗꯗꯨ ꯀꯩꯅꯣ ꯇꯧꯔꯝ ꯇꯥꯔꯗꯤ ꯑꯩꯈꯣꯏ ꯁꯨꯃꯥꯏꯅ ꯊꯣꯛꯂꯛꯑꯅꯤ꯫ ꯅꯪꯒꯤ ꯑꯙꯥꯔ ꯀꯥꯔꯗꯇꯣ ꯑꯩꯈꯣꯏꯒꯤ ꯂꯤꯡ ꯑꯣꯏꯔꯦ ꯑꯣꯏꯗꯦꯅ ꯁꯨꯃꯥꯏꯅ ꯁꯤꯗꯩꯗ ꯏꯔ ꯊꯣꯛꯂꯛꯀꯅꯤ꯫ ꯁꯨꯃꯥꯏꯅ ꯇꯧꯔꯀꯥꯟꯗ ꯏꯁꯥ ꯏꯊꯟꯗ ꯑꯩꯈꯣꯏ ꯁꯨꯃꯥꯏꯅ ꯇꯧꯗꯅ ꯑꯙꯥꯔ ꯀꯥꯔꯗ ꯑꯃꯁꯨꯡ ꯄꯥꯟ ꯀꯥꯔꯗ ꯑꯅꯤꯁꯦ ꯂꯤꯡ ꯇꯧꯕ ꯌꯥꯏ꯫ ꯑꯗꯨꯅ ꯉꯁꯤꯒꯤꯗꯤ ꯚꯤꯗꯤꯑꯣꯁꯤ ꯃꯇꯥꯡ ꯑꯁꯤꯗ ꯂꯣꯏꯁꯤꯟꯖꯔꯒꯦ꯫ ꯍꯌꯦꯡꯁꯨ ꯅꯨꯡꯉꯥꯏꯕ ꯚꯤꯗꯤꯑꯣ ꯑꯃꯨꯛ ꯄꯨꯗꯨꯅ ꯂꯥꯛꯆꯒꯦ꯫ ꯊꯥꯒꯠꯆꯔꯤ꯫